Assalamu alaikum. 17 April 2026, Middle East and North East कुछ खबरें लेकर आया हूँ। मणिपुर तो गाज़ा बन गया है, गाज़ा और लेबनान है। अपना इंडिया का गवर्नमेंट पूरा चुप है, इलेक्शन में बिजी है। कुछ दिन पहले वेस्ट बैंक में आईडीएफ की तरफ से कुछ सीसीटीवी कैमरा जो बाहर रखा है, वो तोड़ रहा था। सेम उसी तरह आज मणिपुर के अंदर में जो सीसी कैमरा है ना, सीसीटीवी का जो कैमरा है ना, वो सेंट्रल फोर्स की तरफ से तोड़ रहा है मणिपुर के अंदर में। ये साइड में मैं वीडियो लगा कर रखा हूँ, देखो। और जिस तरह गाज़ा में जैसे फ़िलिस्तीनी लोग जो प्रोटेस्ट करता है, लेबनान में जिस तरह प्रोटेस्ट करता है, वैसे ही मणिपुर का पब्लिक जो इमा लोग जो है ना, वो प्रोटेस्ट कर रहा है मणिपुर के अंदर में। और उसको ऊपर में जैसे कि वेस्ट बैंक में, गाज़ा में, लेबनान में जिस तरह फायरिंग चल रहा है ना जायोनिस्ट की तरफ से, उसी तरह का फायरिंग। ये लेबनान का नहीं, ये असल में ये पूरा गाज़ा दिख रहा है मुझे। मणिपुर में जो हो रहा है ना, सेम लाइक गाज़ा दिख रहा है। गाज़ा में जैसे होता था, वैसे ही हो रहा था। ꯒꯥꯖꯥꯗ ꯇꯧꯔꯨꯕꯩ ꯃꯑꯣꯡꯗꯨꯗꯅꯤ ꯃꯅꯤꯄꯨꯔꯗ ꯇꯧꯔꯤꯁꯦ꯫ ꯉꯁꯤꯗꯒꯤ ꯈꯔꯅꯤ ꯃꯃꯥꯡꯗ ꯋꯦꯁ ꯕꯦꯡꯗ ꯁꯤꯁꯤ ꯀꯦꯃꯦꯔꯥ ꯃꯈꯣꯏꯒꯤ ꯑꯥꯏ.ꯗꯤ.ꯑꯦꯐꯀꯤ ꯇꯔꯞꯇꯒꯤ ꯊꯨꯒꯥꯏꯈꯤꯕꯗꯣ, ꯑꯗꯨꯒꯤ ꯃꯑꯣꯡꯗꯅꯤ ꯍꯧꯖꯤꯛ ꯁꯦꯟꯇ꯭ꯔꯦꯜ ꯐꯣꯔꯁꯅ ꯃꯅꯤꯄꯨꯔ ꯃꯅꯨꯡꯗ ꯁꯤꯁꯤ ꯀꯦꯃꯦꯔꯥ, ꯃꯥꯗ꯭ꯔꯩꯗꯤ ꯏꯃꯥ ꯃꯈꯩꯒꯤ ꯃꯊꯛꯇ ꯃꯈꯣꯏꯒꯤ ꯇꯤꯌꯥꯔ ꯒ꯭ꯌꯥꯁ, ꯃꯥꯗ꯭ꯔꯩ ꯀꯔꯤ ꯀꯔꯤ ꯕꯨꯂꯦꯠ, ꯃꯈꯣꯏꯒꯤ ꯃꯑꯣꯡ ꯃꯑꯣꯡꯒꯤ ꯕꯨꯂꯦꯠꯇꯣ, सेम टू सेम गाज़ा है भाई। और गवर्नमेंट बिजी है इलेक्शन में। अपना हिंदुस्तान का जो, इंडिया का जो गवर्नमेंट है ना, पूरा बिजी है अभी। मंत्री लोग भी बिजी है। वेस्ट बंगाल में इलेक्शन हो रहा था, असम में इलेक्शन हो रहा है, फलाना जगह में, पूरा उसमें बिजी है। क्या चल रहा है मणिपुर में, इन लोगों को कुछ भी ध्यान नहीं है। मरना है मरने दो, कटना है कटने दो, वहीं पे चल रहा है। ꯁꯤꯅꯤꯡꯕ ꯁꯤꯌꯨ, ꯁꯣꯛꯅꯤꯡꯕ ꯁꯣꯛꯎ, ꯑꯗꯨꯗꯅꯤ꯫ ꯄꯨꯔꯥ ꯑꯗꯨꯗꯅꯤ ꯍꯧꯖꯤꯛ ꯆꯠꯂꯤꯔꯤꯁꯦ ꯃꯅꯤꯄꯨꯔꯒꯤ꯫ ꯌꯥꯝ ꯅꯨꯡꯉꯥꯏꯇꯦ, ꯌꯦꯡꯕ ꯌꯥꯔꯛꯇ꯭ꯔꯦ꯫ ꯁꯦꯡꯅ ꯍꯥꯏꯕꯗ ꯀꯌꯥꯅꯤ ꯉꯥꯡꯗꯕꯤꯗ ꯂꯩꯒꯅꯤ, ꯀꯌꯥꯅꯤ ꯀꯩꯅꯣꯝ ꯇꯧꯗꯕꯤꯗ ꯂꯩꯒꯅꯤ, ꯍꯦꯟꯖꯜꯂꯛꯄ ꯑꯃ ꯌꯥꯎꯔꯛꯂꯦ꯫ ꯁꯔꯀꯥꯔꯅ ꯌꯦꯡꯗꯕ, ꯃꯥꯗ꯭ꯔꯩ ꯂꯩꯔꯤꯕ ꯒꯣꯔꯃꯦꯟꯗꯨꯅ ꯌꯦꯡꯗꯕ, ꯊꯣꯛꯂꯛꯏꯕ ꯚꯤꯗꯤꯑꯣ ꯃꯌꯥꯝ, ꯂꯥꯎ ꯈꯣꯡꯉꯤꯕ ꯑꯁꯤ ꯃꯈꯩꯁꯤ ꯎꯔꯒ ꯊꯃꯣꯏꯁꯦ ꯁꯦꯡꯅ ꯍꯥꯏꯕꯗꯅꯦ ꯂꯩꯕ ꯁꯨꯡꯉꯝ ꯉꯝꯗ꯭ꯔꯦ꯫ ꯑꯗꯨꯅꯅꯦ ꯑꯩꯅ ꯄꯥꯎꯁꯦ ꯍꯥꯞꯂꯛꯏꯁꯦ꯫ बहुत दिन से देख रहा हूँ, बहुत दिन से, लेकिन अभी पूरा बाहर हो गया है, पूरा सब्र का बाहर हो गया है। ꯃꯊꯪꯗꯅꯕꯨ ꯏꯔꯥꯟꯒꯤ ꯇꯔꯞꯇꯒꯤ ꯋꯥꯔꯅꯤꯡ ꯑꯃꯁꯨ ꯂꯥꯛꯈ꯭ꯔꯦ꯫ ꯏꯔꯥꯟꯒꯤ ꯇꯔꯞꯇꯒꯤ ꯍꯧꯖꯤꯛ ꯁꯤꯁꯐꯥꯌꯔꯁꯦ ꯑꯃꯦꯔꯤꯀꯥ ꯈꯛꯇꯅꯤꯅꯦ ꯏꯁꯩ ꯁꯛꯏꯁꯦ, ꯏꯔꯥꯟꯒꯤ ꯇꯔꯞꯇ ꯏꯁꯩ ꯁꯛꯇꯦ꯫ और जितना भी ये वीडियो है ना, मैंने साइड पे लगाया है, मणिपुर में क्या हो रहा है, आप लोग एक बार देखो। गवर्नमेंट चुप है, पूरा साइलेंट है गवर्नमेंट। सेंट्रल फोर्स डाल दिया और उधर कुछ है, कुछ चमचा लोग है, चमचा लोग, वो लोग भी सेंट्रल फोर्स का साथ दे रहा है। और पब्लिक के ऊपर में वो शांति से वो प्रोटेस्ट कर रहा है, उसके ऊपर में गोली चला रहा है। आप लोग देख लो, वीडियो देखो आप लोग, मैं वीडियो साइड में लगा रखा हूँ, देखो क्या हो रहा है बोल के। ये बाहर नहीं है, ये मिडिल ईस्ट नहीं है, ये मणिपुर है भाई। ये मणिपुर इंडिया का अंदर में है, ये मणिपुर बाहर नहीं है। ये गाज़ा नहीं, ये लेबनान नहीं है, ये ईरान नहीं है, ये सीरिया नहीं है, ये मणिपुर इम्फाल है, ये इम्फाल नॉर्थ ईस्ट का। क्या हो रहा है देखो, क्या हो रहा है देखो मणिपुर में। सब मीडिया चुप है, डिबेट पे चला रखा है कि इंडिया पाकिस्तान ने सीज़फायर करवाया। क्या लेना है भाई उससे? अपना देश के अंदर में तो पहले देखो, झांको उसके ऊपर में क्या हो रहा है बोल के इंडिया में, उसमें ध्यान नहीं। इलेक्शन, पाकिस्तान, हिंदू, मुस्लिम, बस उसी में बटा हुआ है। ये चार पे, पाकिस्तान, हिंदू, मुस्लिम और क्या क्या है दूसरा, इलेक्शन, इसमें बटा हुआ है पूरा इंडिया। ꯁꯣꯝꯗꯅ ꯍꯧꯖꯤꯛ ꯄꯥꯀꯤꯁꯇꯥꯟꯒꯤ ꯇꯔꯞꯇꯒꯤ, ꯏꯔꯥꯟꯒꯤ ꯇꯔꯞꯇꯒꯤ ꯍꯥꯏꯔꯁꯨ ꯃꯈꯣꯏꯒꯤ ꯇ꯭ꯔꯤꯒꯔ ꯈꯨꯠꯇꯅꯤ ꯁꯤꯅꯤ꯫ ꯑꯗꯨꯅꯅꯤ ꯍꯥꯏꯔꯤꯗꯣ, ꯁꯤꯗ ꯑꯃꯦꯔꯤꯀꯥ ꯈꯛꯇꯅꯅꯤ ꯏꯁꯩ ꯁꯛꯏꯁꯦ, ꯄꯥꯀꯤꯁꯇꯥꯟ ꯈꯛꯇꯅꯅꯤ ꯏꯔꯥꯟꯒꯤ ꯇꯔꯞꯇꯩ ꯁꯤꯁꯐꯥꯌꯔꯒꯤ ꯃꯇꯥꯡꯗ, ꯑꯃꯒꯤ ꯃꯇꯥꯡꯗ ꯏꯁꯩ ꯁꯛꯄ ꯑꯝꯇꯁꯨ ꯂꯩꯇꯦ꯫ ꯑꯗꯨꯗꯩꯗꯤ ꯉꯁꯤ ꯀꯩꯅꯣꯝꯗ, ꯒꯥꯖꯥꯗ, ꯋꯦꯁ ꯕꯦꯡꯗ ꯃꯁꯖꯤꯗ ꯑꯜ ꯑꯛꯁꯥꯗ ꯌꯥꯝ ꯐꯖꯅ ꯖꯨꯝꯃꯥꯒꯤ ꯅꯃꯥꯖ ꯄꯥꯡꯊꯣꯛꯈꯤ, ꯌꯥꯝ ꯁꯥꯊꯤꯅ ꯆꯪꯂꯛꯇꯅ꯫ ꯃꯈꯥ ꯇꯥꯕꯅꯕꯨ ꯃꯈꯣꯏꯒꯤ ꯏꯃꯥꯝꯗꯨꯁꯨ IDFꯀꯤ ꯇꯔꯞꯇꯒꯤ ꯐꯥꯖꯤꯜꯂꯒ ꯃꯥꯗ꯭ꯔꯩꯗꯤ ꯌꯥꯝꯅ ꯑꯩꯈꯣꯏꯒꯤ ꯇꯣꯔꯆꯔ ꯇꯧꯈꯤꯕ ꯍꯥꯏꯕꯗꯨ ꯇꯥꯔꯦꯀꯣ꯫ ꯍꯧꯖꯤꯛꯀꯤ ꯃꯁꯖꯤꯗ ꯑꯜ ꯑꯛꯁꯥꯒꯤ ꯑꯗꯨꯁꯨ ꯇꯨꯡꯗ ꯊꯥꯗꯣꯛꯇꯅ ꯖꯨꯝꯃꯥꯗꯨ ꯀꯥꯃꯤꯌꯥꯕ ꯑꯣꯏꯈ꯭ꯔꯦ꯫ ꯑꯗꯣ ꯍꯧꯖꯤꯛ ꯐꯥꯎꯒꯤ ꯁꯤ ꯈꯛꯇꯅꯤ ꯏꯆꯤꯟ ꯏꯅꯥꯎꯁꯤꯡ꯫ ꯁꯣꯝꯗꯅ ꯑꯃꯦꯔꯤꯀꯥꯒꯤ ꯇꯔꯞꯇꯒꯤ ꯏꯁꯩ ꯁꯛꯂꯤ, ꯁꯤꯒꯤ ꯋꯤꯀꯦꯟꯁꯤꯗ ꯁꯤꯁꯐꯥꯌꯔ ꯑꯣꯏꯒꯗꯕꯅꯤ ꯍꯥꯏꯅ ꯏꯔꯥꯟꯒꯤ ꯇꯔꯞꯇꯒꯤ ꯍꯥꯏꯔꯤ꯫ ꯀꯔꯤꯒꯨꯝꯕ ꯍꯔꯀꯠ ꯇꯧꯔꯛꯄ ꯇꯥꯔꯒꯗꯤ, ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯍꯔꯀꯠ ꯇꯧꯔꯛꯄ ꯇꯥꯔꯒꯗꯤ, ꯃꯈꯣꯏꯒꯤ ꯈꯨꯠꯁꯤ ꯍꯧꯖꯤꯛꯁꯨ ꯇ꯭ꯔꯤꯒꯥꯔꯗꯅꯤ ꯍꯥꯏꯅ꯫ ꯑꯗꯨꯅ ꯀꯔꯤꯝꯇ ꯍꯧꯖꯤꯛ ꯐꯥꯎꯕ ꯑꯩꯈꯣꯏꯒꯤ ꯀꯔꯤꯝꯇ ꯑꯂꯦꯞꯄ ꯋꯥ ꯑꯃ ꯂꯩꯇ꯭ꯔꯤ꯫ ꯑꯗꯩ ꯁꯣꯝꯗꯅ ꯄꯥꯀꯤꯁꯇꯥꯟꯅ ꯁꯣꯝꯗ ꯅꯥꯀꯜ ꯏꯔꯣꯏꯒꯤ ꯋꯥꯔꯤ ꯁꯥꯟꯅꯔꯒ ꯃꯥꯒꯤ ꯍꯧꯖꯤꯛ ꯁ꯭ꯇ꯭ꯔꯦꯠ ꯑꯣꯐ ꯍꯣꯔꯃꯨꯖꯇꯒꯤ ꯒ꯭ꯌꯥꯁ ꯑꯣꯏꯒꯦꯔꯥ, ꯑꯣꯏꯜ ꯑꯣꯏꯒꯦꯔꯥ, ꯂꯣꯏꯅ ꯑꯣꯏꯒꯦꯔꯥ, ꯄꯥꯀꯤꯁꯇꯥꯟꯒꯤ ꯑꯗꯨꯝ ꯄꯨꯊꯣꯛꯄ ꯂꯦꯞꯇꯦ ꯁ꯭ꯇ꯭ꯔꯦꯠ ꯑꯣꯐ ꯍꯣꯔꯃꯨꯖꯁꯤꯗꯤ꯫ ꯀꯔꯤꯒꯤ ꯍꯥꯏꯕꯗꯤ ꯑꯅꯤꯃꯛꯀꯤꯁꯨ ꯃꯥꯗꯤ ꯄ꯭ꯔꯁꯥꯗꯁꯦ ꯐꯪꯉꯤꯕꯅꯤꯗꯣ, ꯄꯥꯀꯤꯁꯇꯥꯟꯗꯩꯁꯨ ꯐꯪꯉꯤꯕꯅꯤ, ꯑꯃꯦꯔꯤꯀꯥꯗꯩꯁꯨ ꯐꯪꯉꯤꯕꯅꯤ꯫ ꯑꯗꯨꯅ ꯄꯥꯀꯤꯁꯇꯥꯟꯒꯤ ꯃꯈꯣꯏꯒꯤ ꯇꯦꯡꯀꯔ, ꯑꯣꯏꯜ ꯇꯦꯡꯀꯔ ꯑꯣꯏꯒꯦꯔꯥ, ꯃꯈꯣꯏꯒꯤ ꯒ꯭ꯌꯥꯁ ꯇꯦꯡꯀꯔ ꯑꯣꯏꯒꯦꯔꯥ, ꯂꯣꯏꯅ ꯂꯣꯏꯅ ꯆꯠꯂꯤ ꯍꯧꯖꯤꯛꯇ, ꯂꯣꯏꯅ ꯂꯣꯏꯅ ꯑꯃꯐꯥꯎ ꯊꯤꯡꯕ ꯂꯩꯇꯦ꯫ ꯃꯔꯛꯇꯒꯤ ꯑꯩꯈꯣꯏꯒꯤ ꯁꯪꯒꯣꯝ ꯃꯄꯥꯜ ꯆꯥꯕ ꯍꯥꯏꯕꯗꯣ ꯑꯗꯨꯅꯤ꯫ ꯑꯗꯨ ꯌꯥꯝ ꯅꯨꯡꯉꯥꯏꯇꯦ꯫ ꯃꯅꯤꯄꯨꯔꯒꯤ ꯄꯥꯎꯁꯤ ꯇ꯭ꯋꯤꯇꯔꯗ ꯑꯃꯗ ꯂꯣꯏꯅꯃꯛꯇ ꯍꯧꯖꯤꯛ ꯐꯣꯡꯗꯣꯔꯛꯂꯦ꯫ ꯇꯧꯔꯤꯕ ꯏꯃꯥ ꯃꯈꯩꯅ ꯄ꯭ꯔꯣꯇꯦꯁ, ꯑꯗꯨꯒꯤ ꯃꯊꯛꯇ ꯖꯨꯂꯨꯝ ꯇꯧꯔꯤꯕ ꯁꯦꯟꯇ꯭ꯔꯦꯜ ꯐꯣꯔꯁꯀꯤ ꯇꯔꯞꯇꯒꯤ ꯇꯤꯌꯥꯔ ꯒ꯭ꯌꯥꯁ, ꯃꯥꯗ꯭ꯔꯦꯗꯤ ꯀꯥꯞꯆꯤꯜ ꯊꯤꯟꯖꯤꯟꯕ ꯃꯌꯥꯝ ꯑꯃ ꯎꯔꯦ꯫ ꯌꯥꯝ ꯁꯥꯊꯤꯅ ꯅꯨꯡꯉꯥꯏꯇꯦ꯫ ꯁꯤ ꯑꯊꯨꯕꯗ ꯂꯦꯞꯄ ꯗꯔꯀꯥꯔꯅꯤ꯫ ꯁꯤ ꯑꯊꯨꯕꯗ, ꯁꯤ ꯒꯥꯖꯥ ꯅꯠꯇꯦ, ꯃꯅꯤꯄꯨꯔꯅꯤ꯫ ꯁꯤ ꯂꯦꯕꯅꯟ ꯅꯠꯇꯦ, ꯃꯅꯤꯄꯨꯔꯅꯤ꯫ ꯁꯤ ꯈꯪꯕ ꯇꯥꯏ ꯃꯌꯥꯝꯅ꯫ ꯖꯤꯁ ꯇꯔꯥ ꯇꯧꯔꯁꯦ, CC camera ꯊꯨꯒꯥꯏꯕ ꯑꯃ ꯊꯨꯒꯥꯏꯕ, ꯁꯦꯝ ꯇꯨ ꯐꯥꯗꯔꯂꯦꯟꯒꯤ ꯂꯝꯆꯠꯅꯤ ꯆꯠꯂꯤꯁꯦ꯫ ꯍꯧꯖꯤꯛ ꯁꯦꯟꯇ꯭ꯔꯦꯜ ꯐꯣꯔꯁꯅꯤ ꯆꯠꯂꯤꯁꯦ, ꯄꯨꯔꯥ ꯐꯥꯗꯔꯂꯦꯟꯒꯤ꯫ ꯐꯥꯗꯔꯂꯦꯟꯅ ꯋꯦꯁ ꯕꯦꯡꯗ ꯈꯔꯅꯤ ꯃꯃꯥꯡꯗ CC camera ꯊꯨꯒꯥꯏꯈꯤ꯫ ꯅꯍꯥꯟ ꯒꯥꯖꯥꯗ ꯁꯤꯁꯐꯥꯌꯔ ꯑꯣꯏꯕꯒꯤ ꯃꯇꯨꯡꯗ ꯑꯗꯨꯒꯤ ꯃꯑꯣꯡꯗꯅꯤ ꯍꯧꯖꯤꯛ ꯂꯥꯛꯏꯁꯦ꯫ ꯑꯗꯨꯅ ꯁꯤ ꯑꯊꯨꯕꯗ ꯑꯩꯈꯣꯏ ꯑꯃꯠꯇ ꯑꯣꯏꯔꯒ ꯁꯤ ꯄ꯭ꯔꯣꯇꯦꯁ ꯇꯧꯔꯒ ꯀꯥꯅꯨꯟꯒꯤ ꯑꯟꯗꯔꯗ ꯂꯩꯔꯒ ꯁꯤꯒꯤꯁꯤ ꯑꯊꯨꯕꯗ ꯁꯤꯒꯤ ꯁꯣꯂꯨꯁꯟ ꯄꯨꯔꯛꯀꯅꯤ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫